Sekarang ini bijing na. 강브라더 싸움 많이 해주기 말브라 왜 아 비라감 싹 그래 방위做完他就老的可以。Ada kan nonton ada main tarik aja main lau bio tak? Không qua là cái đi lô, không qua là đi lô. BJPꯗꯒꯤ ꯊꯣꯛꯇ ꯇꯥꯔꯁꯨ ꯑꯩꯈꯣꯏ ꯑꯁꯤꯒꯤꯗꯃꯛꯇ ꯉꯁꯤ ꯐꯥꯎꯗ ꯇꯨꯝ ꯀꯣꯏꯅꯁꯨ ꯂꯦꯞꯈꯤꯅꯤ ꯑꯗꯨꯅ ꯑꯩꯈꯣꯏ ꯃꯌꯥꯝ ꯄꯨꯟꯅ ꯇꯃꯣꯁꯅꯤꯒꯤꯗꯃꯛꯇ ꯂꯦꯞꯁꯦ ꯇꯃꯣꯁꯅꯤꯒꯤꯗꯃꯛꯇ ꯂꯦꯞꯁꯦ ꯇꯃꯣꯁꯅꯤꯒꯤꯗꯃꯛꯇ ꯂꯦꯞꯁꯦ ꯉꯁꯤ ꯍꯥꯏꯕ ꯅꯨꯃꯤꯠꯇꯒꯤ BJP ꯃꯌꯥꯝ ꯌꯦꯡꯕꯤꯌꯨ ꯁꯨꯛ ꯌꯥꯝ ꯀꯨꯏꯅ ꯑꯩꯈꯣꯏꯅ BJPꯒꯤ ꯗꯣꯜꯗ ꯂꯩꯖꯔꯛꯄꯅꯦ ꯑꯗꯨꯕꯨ ꯌꯦꯡꯉꯨ ꯉꯁꯤꯗꯤ
ꯑꯁꯨꯛ ꯀꯨꯏꯅ BJPꯒꯤꯗꯃꯛꯇ ꯊꯋꯥꯏ ꯍꯛꯆꯥꯡ ꯌꯥꯎꯅ ꯊꯥꯡꯒ ꯀꯦꯟꯗ꯭ꯔꯒꯤ ꯑꯁꯅꯤ ꯀꯨꯃꯥꯔꯕꯨ ꯁꯧꯒꯠꯇꯨꯅ ꯂꯥꯛꯂꯒ ꯇꯤꯀꯦꯠꯁꯨ ꯐꯪꯕꯤꯗ꯭ꯔꯦ BJP ꯃꯋꯥ ꯂꯧꯗ꯭ꯔꯦ ꯂꯧꯗ꯭ꯔꯦ ꯑꯐꯕ ꯃꯤꯍꯨꯠ ꯊꯥꯒꯠꯁꯦ ꯀꯔꯞꯁꯟ ꯂꯩꯇꯕ ꯀꯩꯅꯣꯗ ꯀꯔꯞꯁꯟ ꯂꯩꯇꯕ ꯂꯣꯟꯗ ꯑꯩꯈꯣꯏ ꯆꯪꯉꯒ ꯃꯥꯏ ꯄꯥꯛꯅꯕ ꯍꯣꯠꯅꯃꯤꯟꯅꯁꯤ ꯀꯔꯞꯁꯟ ꯂꯩꯕ ꯂꯣꯟꯁꯦ ꯑꯩꯈꯣꯏ ꯄꯥꯟꯗꯅ ꯊꯥꯗꯣꯛꯑꯝꯅꯤ ꯃꯣꯏ ꯈꯨꯟꯒꯤ ꯈꯨꯟꯖꯔꯁꯅꯨ ꯈꯨꯜꯂꯣ BJPꯒꯤ ꯗꯣꯜꯁꯤꯗꯤ ꯀꯔꯞꯁꯟꯅ ꯍꯥꯔꯕꯅꯦ ꯑꯗꯨꯅ ꯑꯩꯈꯣꯏ ꯉꯁꯤꯗꯒꯤ BJP ꯍꯥꯏꯕ ꯗꯣꯜꯁꯤ ꯃꯨꯊꯠꯂꯦ BJP ꯗꯣꯜ ꯌꯦꯡꯕꯤꯔꯣ ꯄꯥꯝꯗ꯭ꯔꯦ ꯑꯩꯈꯣꯏ BJP ꯗꯣꯜꯁꯦ ꯏꯁꯤꯡ ꯃꯌꯥꯏꯗ ꯏꯁꯤꯡ ꯇꯥꯔꯦ ꯑꯗꯨꯝ ꯈꯣꯠꯆꯜꯂꯣ ꯑꯗꯨꯝ ꯊꯥꯗꯣꯛ ꯈꯣꯠꯆꯜꯂꯣ ꯆꯩꯗꯣ ꯈꯣꯠꯆꯤꯟ ꯊꯥ ꯂꯣꯏ ꯊꯥꯗꯣꯛ ꯁꯨꯝꯕ ꯗꯣꯜꯁꯦ ꯊꯝꯃꯨꯗꯅ ꯃꯆꯤꯟꯗꯗꯤ ꯄꯩꯁꯥ ꯂꯧꯕꯤꯒꯅꯣ ꯊꯃꯣꯏ ꯃꯨꯠꯈꯤꯅꯤ ꯂꯣꯏ ꯇꯦꯡ ꯊꯥꯗꯣꯛ ꯄꯩꯁꯥ ꯄꯤꯕ ꯃꯐꯝꯗ ꯚꯣꯠ ꯊꯥꯗꯕꯤꯒꯅꯣ ꯍꯨꯒꯠꯂꯨ ꯊꯥꯡꯒꯠꯂꯨ ꯇꯦꯡꯅ ꯊꯥꯗꯣꯛꯑꯣ ꯑꯗꯨꯃꯥꯏꯅ ꯇꯦꯡꯅ ꯊꯥꯗꯣꯛꯑꯣ ꯍꯨꯔꯥꯟ ꯆꯤꯟꯊꯤꯅ ꯃꯣꯏꯅ ꯍꯦꯜꯂꯦ ꯍꯨꯔꯥꯟ ꯆꯤꯟꯊꯤꯅ ꯃꯀꯣꯛ ꯃꯔꯨ ꯃꯣꯏꯅ ꯍꯦꯜꯂꯦ ꯑꯗꯨꯗꯤ ꯊꯥꯗꯣꯛ ꯑꯩ ꯇꯧꯔꯒꯦ ꯊꯥꯗꯣꯛ ꯑꯩꯈꯣꯏꯅ ꯋꯥꯅ ꯍꯣꯠꯅꯖꯔꯒ ꯁꯨꯝꯕ ꯗꯣꯜꯁꯦ ꯑꯩꯈꯣꯏ ꯁꯦꯝꯒꯠꯇꯧ ꯅꯠꯇꯦ ꯀꯔꯣ ꯇꯔꯦꯠꯄꯥꯟꯅ ꯂꯩꯈ꯭ꯔꯦ ꯂꯩꯔꯣ ꯇꯨ ꯀꯔꯣ ꯇꯔꯦꯠꯄꯥꯟꯗꯨꯅ ꯑꯩꯈꯣꯏꯗꯗꯤ ꯁꯨꯝꯕꯁꯦ ꯆꯠꯅꯗꯦ ꯀꯔꯣ ꯇꯔꯦꯠꯄꯥꯟꯒꯤ ꯃꯃꯜ ꯑꯩꯈꯣꯏꯗ ꯆꯠꯅꯗꯦ ꯊꯃꯣꯏ ꯁꯦꯡꯕ ꯑꯩꯈꯣꯏꯗꯗꯤ ꯍꯨꯔꯥꯟ ꯆꯤꯟꯊꯤꯒꯤ ꯂꯝꯆꯠꯁꯦ ꯑꯩꯈꯣꯏꯗꯗꯤ ꯄꯥꯝꯗꯦ ꯇꯠꯂꯒꯦ ꯂꯝꯖꯤꯟꯒꯅꯨ ꯂꯝꯖꯤꯜꯂꯗꯤ ꯆꯥꯎꯋꯦꯕ ꯂꯩꯔꯣ ꯇꯨ ꯄꯩꯁꯥꯅ ꯂꯩꯕ ꯌꯥꯕ ꯃꯐꯝꯗ ꯂꯩꯔꯣ ꯑꯩꯈꯣꯏꯗꯤ ꯄꯩꯁꯥꯅ ꯂꯩꯕ ꯌꯥꯗꯕꯅꯤꯅ ꯊꯥꯔꯦꯍꯦ ꯑꯩꯈꯣꯏꯗꯗꯤ ꯄꯩꯁꯥ ꯆꯠꯅꯗꯦ ꯄꯩꯁꯥꯅ ꯂꯩꯕ ꯌꯥꯗꯕꯅꯤꯅ ꯑꯩꯈꯣꯏꯗꯤ ꯊꯥꯔꯦ ꯑꯩ ꯇꯧꯒꯦ ꯉꯥꯏꯈꯣ ꯅꯪꯗꯨꯗꯤ ꯁꯨꯝ ꯂꯝꯁꯤꯜꯂꯛꯑꯦꯕ ꯁꯨꯛ ꯐꯖꯅ ꯗꯣꯜꯁꯤꯒꯤꯗꯃꯛꯇ ꯅꯨꯡꯁꯤꯔꯤꯕ ꯃꯤꯗꯨꯗꯗꯤ ꯄꯤꯔꯛꯇ꯭ꯔꯒ ꯄꯩꯁꯥ ꯄꯤꯕ ꯉꯝꯕ ꯃꯐꯝꯗ ꯇꯤꯀꯦꯠ ꯄꯤꯕ ꯁꯨꯝꯕꯁꯤꯕꯨ ꯐꯕ ꯄꯩꯁꯥ ꯄꯤꯕ ꯉꯝꯗꯕꯅꯤꯅ ꯗꯣꯜꯁꯦ ꯃꯩ ꯊꯥꯗꯣꯛꯑꯦ ꯁꯤ ꯄꯥꯝꯗ꯭ꯔꯦꯅ ꯊꯃꯣꯏ ꯁꯦꯡꯕ ꯃꯐꯝꯗ ꯆꯪꯖꯔꯒꯦꯅ ꯁꯨꯝꯕ ꯃꯐꯝꯗꯗꯤ ꯑꯃꯨꯛ ꯆꯪꯉꯣꯏ ꯏꯆꯥ ꯏꯁꯨ ꯍꯥꯞꯇꯐꯥꯎ ꯆꯪꯍꯜꯂꯣꯏ BJP ꯍꯥꯏꯕ ꯗꯣꯜꯁꯦ ꯔꯣꯕꯤꯟꯗ꯭ꯔꯣꯗꯤ ꯍꯔꯥꯎꯔꯝꯗꯣꯏꯅꯤꯗ ꯁꯨꯃꯥꯏꯅ ꯇꯧꯔꯒ ꯅꯪ ꯄꯦꯟꯕ꯭ꯔꯥ ꯅꯍꯥꯟꯈꯩ ꯅꯣꯏ ꯂꯥꯎꯈꯤꯕꯁꯨ ꯂꯥꯎꯖꯕ ꯈꯣꯡꯖꯕ ꯃꯤꯑꯣꯏꯕꯒꯤ ꯃꯤꯅꯨꯡꯁꯤ ꯑꯃ ꯂꯩꯕꯅꯤꯅꯦ ꯁꯛꯇ ꯅꯠꯇꯦ ꯄꯩꯁꯥꯗ ꯅꯠꯇꯦ ꯒꯨꯟꯗ ꯅꯠꯇꯦ ꯏꯆꯥ ꯊꯣꯏ ꯇꯨꯄꯤ ꯑꯅꯥꯟꯕ ꯄꯣꯛꯇꯣꯏꯃꯤ ꯕꯕꯥ
Rồi, phấn ích xe này, bị đến gì à? Slogan ครับที่เราที่เพย์ Ada kan nota tu main tarik kita main lau bio tu. Kristo bujo hantum to. 아빠 도 그런 건너를 제가. बीजेपी को मिल रहा है ना खाए रोटी दिख रही है भरे सितारों का है खुद ही बेचने लगे बीजेपी से असली बाजी बीजेपी का नाम नहीं खबर नहीं चलेगा मरान थे मछली कुमार बीजेपी मणिपुर की बीजेपी मणिपुर की बीजेपी हमें केंद्र की बीजेपी हमें केंद्र की बीजेपी